ꯍꯥꯏ ꯃꯌꯥꯝ, ꯉꯁꯤ ꯈꯪꯃꯤꯟꯅꯁꯤ ꯀꯟꯁꯤꯂꯔꯁꯦ, ꯍꯥꯏꯕꯗꯤ ꯃꯈꯜ ꯀꯌꯥ ꯊꯣꯛꯅ ꯂꯥꯛꯀꯦ, ꯑꯗꯨꯒ ꯀꯔꯝꯕ ꯁ꯭ꯀꯤꯟ ꯇꯥꯏꯞꯅ ꯀꯔꯝꯕ ꯃꯈꯜꯒꯤ ꯀꯟꯁꯤꯂꯔ ꯁꯤꯖꯤꯟꯅꯒꯅꯤ꯫ ꯑꯗꯣꯝꯁꯦ ꯎꯔꯤꯡ, ꯃꯥꯏꯍꯤꯡꯒꯨꯝꯕ, ꯑꯗꯒꯤ ꯕꯔꯊ ꯃꯥꯔꯛꯀꯨꯝꯕ ꯑꯃ ꯑꯃ ꯂꯩꯕ ꯇꯥꯔꯒꯗꯤ ꯀꯔꯝꯕ ꯃꯈꯜꯒꯤ ꯀꯔꯦꯛꯇꯔ ꯁꯤꯖꯤꯟꯅꯒꯅꯤ, ꯀꯔꯝꯕ ꯃꯈꯜꯒꯤ ꯀꯟꯁꯤꯂꯔ ꯁꯤꯖꯤꯟꯅꯒꯅꯤ, ꯀꯔꯦꯛꯇꯔ ꯑꯃꯗꯤ ꯀꯟꯁꯤꯂꯔꯁꯤꯡꯁꯦ ꯀꯔꯤꯅꯣ? ꯑꯗꯨꯗꯤ ꯃꯌꯥꯝ ꯑꯩꯒꯤ ꯃꯃꯥꯡꯒꯤ ꯚꯤꯗꯤꯑꯣꯁꯤꯡꯗ ꯐꯖꯅ ꯈꯪꯕꯤꯔꯝꯃꯅꯦꯕꯀꯣ, ꯃꯣꯏ ꯑꯅꯤꯒꯤ ꯗꯤꯐ꯭ꯔꯦꯟꯁꯁꯦ ꯀꯔꯤꯅꯣ, ꯑꯗꯨꯒ ꯀꯔꯝꯕ ꯃꯈꯜꯒꯤ ꯗꯥꯛꯇ ꯀꯔꯝꯕ ꯃꯆꯨꯒꯤ ꯀꯟꯁꯤꯂꯔ ꯁꯤꯖꯤꯟꯅꯒꯅꯤ, ꯑꯃ ꯑꯃ ꯂꯣꯏꯅ ꯈꯪꯕꯤꯔꯝꯃꯒꯅꯦꯕꯀꯣ꯫ ꯑꯗꯣ ꯉꯁꯤꯒꯤ ꯚꯤꯗꯤꯑꯣꯁꯤꯗ ꯈꯪꯃꯤꯟꯅꯁꯤ ꯑꯩꯈꯣꯏꯒꯤ ꯀꯟꯁꯤꯂꯔꯁꯤꯅ ꯃꯈꯜ ꯀꯌꯥ ꯊꯣꯛꯅ ꯂꯥꯛꯏꯅ ꯍꯥꯏꯕꯗꯣꯀꯣ, ꯍꯥꯏꯕꯗꯤ ꯀꯔꯝ ꯀꯔꯝꯕ ꯐꯣꯝꯗ ꯂꯥꯛꯀꯦ, ꯀꯟꯁꯤꯂꯔꯒꯤ ꯃꯆꯨꯁꯦ ꯀꯔꯝ ꯍꯥꯏꯅ ꯑꯩꯈꯣꯏꯅ ꯈꯟꯒꯅꯤ, ꯑꯗꯨꯒꯤꯗꯣ ꯃꯌꯥꯝ ꯈꯪꯃꯤꯟꯅꯁꯦꯕꯀꯣ꯫ A two G ꯉꯁꯤꯁꯦ ꯀꯟꯁꯤꯂꯔꯒꯤ ꯃꯔꯝꯗ ꯑꯣꯏꯗꯣꯏꯅꯦꯕꯀꯣ꯫ ꯑꯍꯥꯟꯕꯗ ꯃꯌꯥꯝ ꯀꯟꯁꯤꯂꯔꯁꯦ ꯑꯩꯈꯣꯏꯅ ꯗꯥꯛ ꯗꯨꯛ ꯃꯦꯟꯅꯕꯒꯤꯗꯃꯛꯇꯁꯨ ꯁꯤꯖꯤꯟꯅꯩꯌꯦꯕꯀꯣ, ꯍꯥꯏꯕꯗꯤ ꯑꯩꯈꯣꯏꯒꯤ ꯃꯥꯏꯗ ꯂꯩꯕ ꯐ꯭ꯂꯣꯁ ꯑꯃ ꯑꯃ ꯁꯤꯁꯦ ꯀꯚꯔ ꯇꯧꯅꯕꯒꯤꯗꯃꯛꯇꯁꯨ ꯁꯤꯖꯤꯟꯅꯩ꯫ ꯑꯗꯨꯒ ꯑꯩꯈꯣꯏꯒꯤ ꯃꯥꯏꯁꯤꯗꯀꯣ ꯍꯥꯏꯂꯥꯏꯇꯤꯡ ꯇꯧꯅꯕꯒꯤꯗꯃꯛꯇ, ꯍꯥꯏꯂꯥꯏꯇꯔ ꯍꯥꯏꯕꯗꯤ ꯑꯩꯈꯣꯏꯒꯤ ꯄꯥꯎꯗꯔ ꯍꯥꯏꯂꯥꯏꯇꯔ ꯇꯩꯔꯒ ꯀꯩꯅꯣ ꯇꯧꯕꯗꯣ, ꯂꯪꯈꯠꯍꯟꯕꯗꯣ, ꯑꯗꯨ ꯅꯠꯇꯕꯤꯗ ꯑꯩꯈꯣꯏꯒꯤ ꯃꯥꯏꯒꯤ, ꯍꯥꯏꯗꯤ ꯃꯤꯠ ꯃꯈꯥꯒꯨꯝꯕ, ꯑꯩꯈꯣꯏꯒꯤ ꯃꯥꯏꯁꯦ ꯃꯥꯅ ꯐꯖꯕ ꯁ꯭ꯇ꯭ꯔꯛꯆꯔ ꯑꯃꯗꯀꯣ, ꯁꯦꯞ ꯑꯃꯗ ꯐꯖꯍꯟꯕꯗ ꯃꯥꯅ ꯃꯇꯦꯡ ꯌꯥꯝꯅ ꯄꯥꯡꯉꯤ ꯍꯥꯏꯕꯀꯣ꯫ ꯍꯧꯖꯤꯛ ꯈꯪꯃꯤꯟꯅꯁꯤ ꯀꯟꯁꯤꯂꯔꯁꯦ ꯃꯈꯜ ꯀꯌꯥ ꯊꯣꯛꯅ ꯂꯩꯌꯦꯅ ꯍꯥꯏꯕꯗꯣꯀꯣ꯫ ꯐꯥꯎꯟꯗꯦꯁꯟꯗ ꯑꯩꯈꯣꯏꯒꯤ ꯃꯈꯜ ꯃꯈꯜ ꯂꯥꯛꯄꯒꯨꯝꯅ ꯁꯦꯝ ꯀꯟꯁꯤꯂꯔꯗꯁꯨꯀꯣ ꯑꯩꯈꯣꯏꯒꯤ ꯃꯈꯜ ꯃꯈꯜꯒꯤ ꯂꯥꯛꯀꯅꯤ ꯍꯥꯏꯕꯀꯣ꯫ ꯃꯈꯜꯒꯤ ꯍꯥꯏꯕꯗꯤ ꯐꯤꯅꯤꯁꯇ, ꯑꯗꯨꯒ ꯃꯈꯜ ꯃꯈꯜꯒꯤ ꯃꯥꯒꯤ ꯐꯣꯝ꯫ ꯀꯟꯁꯤꯂꯔꯁꯤꯗꯁꯨ ꯃꯌꯥꯝ ꯑꯩꯈꯣꯏꯒꯤ ꯍꯥꯏꯕꯗꯤ liquid concealer, cream concealer, stick concealer, cream to powder concealer, ꯑꯗꯨꯃꯥꯏꯅ ꯃꯈꯜ ꯃꯈꯜ ꯈꯥꯏꯗꯣꯛꯅ ꯂꯩ ꯍꯥꯏꯕꯀꯣ ꯃꯌꯥꯝ꯫ ꯑꯗꯣ ꯃꯌꯥꯝ, ꯑꯩꯈꯣꯏꯒꯤ ꯐꯥꯎꯟꯗꯦꯁꯟꯗꯁꯨ ꯑꯩꯈꯣꯏꯒꯤ ꯂꯤꯀ꯭ꯋꯤꯗ ꯐꯥꯎꯟꯗꯦꯁꯟꯁꯦ ꯑꯩꯈꯣꯏꯒꯤ ꯑꯣꯜ ꯁ꯭ꯀꯤꯟ ꯇꯥꯏꯞ ꯄꯨꯝꯅꯃꯛꯅ ꯂꯣꯏꯅ ꯁꯤꯖꯤꯟꯅꯕ ꯌꯥꯏꯀꯣ꯫ ꯖꯁ ꯑꯩꯈꯣꯏꯅ ꯌꯦꯡꯕꯤꯒꯅꯦꯕ ꯑꯩꯈꯣꯏꯒꯤ ꯁ꯭ꯀꯤꯟꯁꯦ ꯀꯔꯤ, ꯍꯥꯏꯕꯗꯤ ꯑꯣꯏꯂꯤꯔ ꯅꯠꯇ꯭ꯔꯒ ꯗ꯭ꯔꯥꯏꯔ, ꯑꯗꯨꯒꯤ ꯃꯇꯨꯡ ꯏꯟꯅ ꯑꯣꯏꯂꯤ ꯑꯣꯏꯔꯒꯗꯤ ꯑꯩꯈꯣꯏꯒꯤ ꯃꯦꯠ ꯐꯤꯅꯤꯁ ꯁꯤꯖꯤꯟꯅꯕꯒꯨꯝꯅ ꯁꯦꯝ ꯆꯞ ꯃꯥꯟꯅꯅ ꯑꯩꯈꯣꯏꯒꯤ ꯂꯤꯀ꯭ꯋꯤꯗ ꯀꯟꯁꯤꯂꯔꯁꯤꯗꯁꯨꯀꯣ ꯑꯩꯈꯣꯏꯅ ꯁꯦꯇꯤꯟ ꯐꯤꯅꯤꯁ, ꯃꯦꯠ ꯐꯤꯅꯤꯁ ꯑꯗꯨꯃꯥꯏꯅ ꯂꯥꯛꯏ ꯍꯥꯏꯕꯀꯣ꯫ ꯑꯗꯣ ꯑꯩꯈꯣꯏꯒꯤ ꯂꯤꯀ꯭ꯋꯤꯗ ꯀꯟꯁꯤꯂꯔꯁꯦ ꯃꯌꯥꯝ ꯑꯣꯜ ꯁ꯭ꯀꯤꯟ ꯇꯥꯏꯞ ꯄꯨꯝꯅꯃꯛꯅ ꯂꯣꯏꯅ ꯁꯤꯖꯤꯟꯅꯕ ꯌꯥꯏ ꯍꯥꯏꯕꯀꯣ꯫ ꯑꯗꯣ ꯑꯣꯟꯂꯤ ꯌꯦꯡꯕꯤꯌꯣꯕꯀꯣ, ꯁꯤꯒꯤ ꯃꯥꯒꯤ ꯐꯤꯅꯤꯁꯇꯣ ꯌꯦꯡꯕꯤꯌꯨ, ꯃꯦꯠ ꯐꯤꯅꯤꯁꯂꯥ, ꯁꯤꯒꯤꯁꯦ ꯁꯦꯇꯤꯟ ꯐꯤꯅꯤꯁꯂꯥ, ꯀꯣ, ꯁꯦꯇꯤꯟ ꯍꯥꯏꯕꯗꯤ ꯃꯌꯥꯝ ꯁꯦꯇꯤꯟ, ꯏꯂꯨꯃꯤꯅꯦꯇꯤꯡ, ꯗ꯭ꯌꯨꯏ ꯐꯤꯅꯤꯁ ꯁꯤꯒꯤꯁꯦ ꯃꯌꯥꯝ ꯆꯞ ꯃꯥꯟꯅꯩꯌꯦꯕ꯫ ꯃꯥꯒꯤ ꯑꯔꯊꯁꯤꯡ ꯍꯥꯏꯕꯗꯤ ꯈꯖꯤꯛꯇꯪ ꯁꯨꯝ ꯇꯩꯕ ꯃꯇꯝꯗ ꯃꯣꯏꯁꯦ ꯈꯖꯤꯛꯇꯪ ꯍꯥꯏꯗ꯭ꯔꯦꯁꯟ ꯄꯤꯕꯤꯕ, ꯌꯦꯡꯕ ꯃꯇꯝꯗ ꯈꯖꯤꯛꯇꯪ ꯂꯪꯈꯠꯄ ꯌꯥꯎꯕ ꯑꯗꯨꯒꯨꯝꯕꯅꯦꯕꯀꯣ ꯃꯌꯥꯝ꯫ ꯑꯗꯨꯗꯨꯅ ꯑꯩꯈꯣꯏꯒꯤ ꯗ꯭ꯔꯥꯏ ꯁ꯭ꯀꯤꯟ ꯑꯣꯏꯔꯒꯅ ꯁꯦꯇꯤꯟ ꯐꯤꯅꯤꯁꯀꯨꯝꯕ, ꯍꯥꯏꯗ꯭ꯔꯦꯇꯤꯡ ꯀꯟꯁꯤꯂꯔ ꯑꯗꯨꯒꯨꯝꯕꯗꯣ ꯂꯧꯕꯤꯒꯅꯤ꯫ ꯂꯤꯀ꯭ꯋꯤꯗ ꯀꯟꯁꯤꯂꯔꯁꯤꯗꯤ ꯑꯩꯈꯣꯏꯒꯤ ꯁ꯭ꯀꯤꯟ ꯇꯥꯏꯞ, ꯑꯣꯜ ꯁ꯭ꯀꯤꯟ ꯇꯥꯏꯞ ꯄꯨꯝꯅꯃꯛꯅ ꯂꯣꯏꯅ ꯁꯤꯖꯤꯟꯅꯕ ꯌꯥꯏ ꯍꯥꯏꯕꯀꯣ꯫ ꯑꯣꯟꯂꯤ ꯌꯦꯡꯕꯤꯌꯣꯕꯀꯣ, ꯁꯤꯒꯤꯁꯦ ꯃꯦꯠ ꯐꯤꯅꯤꯁꯂꯥ ꯅꯠꯇ꯭ꯔꯒ ꯗ꯭ꯌꯨꯏ ꯐꯤꯅꯤꯁꯂꯥ ꯀꯣ꯫ ꯑꯩꯒꯤ ꯃꯃꯥꯡꯒꯤ ꯀ꯭ꯂꯥꯁꯁꯤꯡ ꯁꯨꯝ ꯌꯥꯎꯔꯛꯄ ꯑꯣꯏꯔꯒꯗꯤ ꯈꯪꯕꯤꯔꯝꯃꯅꯦꯕꯀꯣ꯫ ꯑꯩꯈꯣꯏꯒꯤ ꯑꯣꯏꯂꯤ ꯁ꯭ꯀꯤꯟ ꯑꯣꯏꯔꯒꯗꯤ ꯑꯩꯈꯣꯏꯒꯤ ꯃꯦꯠ ꯐꯤꯅꯤꯁꯇꯣ ꯂꯧꯒꯅꯤ, ꯑꯗꯨꯒ ꯗ꯭ꯔꯥꯏ ꯁ꯭ꯀꯤꯟ ꯑꯣꯏꯔꯒꯅ ꯍꯥꯏꯗ꯭ꯔꯦꯇꯤꯡ, ꯑꯗꯩ ꯗ꯭ꯌꯨꯏ ꯊꯥꯕ, ꯁꯦꯇꯤꯟ ꯐꯤꯅꯤꯁ ꯊꯥꯕ ꯑꯗꯨꯒꯨꯝꯕꯗꯣ ꯂꯧꯕꯤꯒꯅꯦꯕꯀꯣ꯫ ꯁꯤꯒꯤꯁꯦ ꯀ꯭ꯂꯤꯌꯥꯔ ꯑꯣꯏꯔꯦꯀꯣ ꯃꯌꯥꯝ꯫ ꯂꯤꯀ꯭ꯋꯤꯗ ꯀꯟꯁꯤꯂꯔꯁꯦ ꯑꯣꯜ ꯁ꯭ꯀꯤꯟ ꯇꯥꯏꯞ ꯄꯨꯝꯅꯃꯛꯅ ꯂꯣꯏꯅ ꯁꯤꯖꯤꯟꯅꯕ ꯌꯥꯏ꯫ ꯌꯥꯝꯅ ꯄꯣꯄꯨꯂꯔ ꯑꯣꯏꯕ, ꯌꯥꯝꯅ ꯐꯦꯃꯁ ꯑꯣꯏꯕ, ꯑꯗꯨꯒ ꯃꯥꯒꯤ ꯀꯕꯔꯦꯖꯁꯦ ꯑꯩꯈꯣꯏꯒꯤ ꯐꯨꯜ ꯀꯕꯔꯦꯖꯁꯨ ꯂꯥꯛꯏ, ꯃꯤꯗꯤꯌꯝ ꯀꯕꯔꯦꯖꯇ ꯂꯥꯛꯀꯅꯤ, ꯑꯗꯨꯃꯥꯏꯅ ꯂꯥꯛꯏ ꯍꯥꯏꯕꯀꯣ꯫ ꯍꯧꯖꯤꯛ ꯃꯌꯥꯝ ꯈꯪꯃꯤꯟꯅꯁꯤ ꯀ꯭ꯔꯤꯝ ꯀꯟꯁꯤꯂꯔ꯫ ꯀ꯭ꯔꯤꯝ ꯀꯟꯁꯤꯂꯔꯁꯦ ꯃꯌꯥꯝ ꯀꯔꯝꯍꯥꯏꯅ ꯇꯧꯏ ꯍꯥꯏꯕꯗꯀꯣ, ꯑꯩꯈꯣꯏꯒꯤ ꯄꯦꯂꯦꯠꯀꯨꯝꯕꯗ, ꯖꯥꯔꯒꯨꯝꯕꯗ, ꯃꯥꯁꯦ ꯌꯥꯝꯅ ꯊꯥꯅ ꯇꯧꯅ ꯂꯥꯛꯄꯅꯤꯅ ꯃꯌꯥꯝ ꯑꯩꯈꯣꯏꯒꯤ ꯕꯣꯇꯜꯒꯨꯝꯕ ꯀꯩꯀꯛ ꯑꯃꯗꯗꯤ ꯂꯥꯛꯇꯦꯕꯀꯣ꯫ ꯀ꯭ꯔꯤꯝ ꯀꯟꯁꯤꯂꯔꯁꯤꯅ ꯌꯦꯡꯕ ꯃꯇꯝꯗꯁꯨ ꯑꯗꯨꯝ ꯈꯪꯒꯅꯦꯕꯀꯣ, ꯑꯩꯈꯣꯏꯒꯤ ꯄꯦꯂꯦꯠꯀꯨꯝꯕꯗ ꯂꯥꯛꯄꯁꯤꯡꯗꯣꯀꯣ, ꯑꯗꯨꯒꯨꯝꯕꯗ ꯂꯥꯛꯀꯅꯦꯕ ꯃꯥꯁꯦ, ꯄꯦꯂꯦꯠꯀꯨꯝꯕꯗ ꯅꯞꯁꯜꯂꯒ, ꯃꯔꯝꯗꯤ ꯃꯣꯏꯁꯦ ꯌꯥꯝꯅ ꯊꯥꯏꯗꯅꯀꯣ꯫ ꯑꯗꯨꯒꯤꯗꯨꯅ ꯃꯌꯥꯝ, ꯑꯗꯨꯒ ꯃꯌꯥꯝ ꯀ꯭ꯔꯤꯝ ꯀꯟꯁꯤꯂꯔꯁꯦ ꯑꯩꯈꯣꯏꯒꯤ ꯐꯨꯜ ꯀꯕꯔꯦꯖ ꯄꯤꯕꯤꯌꯦꯕꯀꯣ꯫ ꯑꯗꯣꯝꯒꯤ ꯃꯥꯏꯁꯦ ꯍꯥꯏꯕꯗꯤ ꯌꯥꯝꯅ ꯗꯥꯛ ꯇꯥꯕ, ꯍꯥꯏꯗꯤ ꯃꯥꯏꯍꯤꯡꯒꯤ ꯗꯥꯛꯒꯨꯝꯕ, ꯑꯗꯒꯤ ꯍꯥꯏꯗꯤ ꯌꯥꯝ ꯗꯥꯛ ꯇꯥꯗ꯭ꯔꯅꯦ, ꯍꯌꯤꯡ ꯃꯊꯤꯒꯨꯝꯕ ꯑꯃ ꯑꯃ, ꯑꯩꯈꯣꯏꯒꯤ ꯕꯔꯊ ꯃꯥꯔꯛ ꯂꯩꯕ ꯈꯣꯠꯄ ꯑꯃ ꯑꯃ, ꯑꯗꯨ ꯑꯣꯏꯕ ꯇꯥꯔꯒꯗꯤ ꯑꯩꯈꯣꯏꯒꯤ ꯂꯤꯀ꯭ꯋꯤꯗ ꯀꯟꯁꯤꯂꯔ ꯂꯧꯕꯒꯤ ꯃꯍꯨꯠꯇ ꯀ꯭ꯔꯤꯝ ꯀꯟꯁꯤꯂꯔꯅ ꯁꯤꯖꯤꯟꯅꯕꯤꯌꯨ ꯍꯥꯏꯕꯀꯣ꯫ ꯀ꯭ꯔꯤꯝ ꯀꯟꯁꯤꯂꯔꯁꯤꯅ ꯍꯥꯏꯗꯤ ꯌꯥꯝꯅ ꯐꯨꯜ ꯀꯕꯔꯦꯖ ꯄꯤꯕꯤꯕꯗꯣ ꯑꯗꯨꯒꯤꯗꯣ ꯑꯣꯏꯌꯦꯕꯀꯣ꯫ ꯑꯗꯣ ꯃꯌꯥꯝ ꯑꯩꯈꯣꯏꯒꯤ ꯕ꯭ꯔꯥꯟꯁꯨ ꯁꯨꯝ ꯈꯔ ꯍꯥꯏꯖꯔꯛꯀꯦ꯫ ꯍꯥꯟꯅꯀꯣ ꯑꯩ ꯇꯣꯄꯤꯛꯁꯦ ꯀ꯭ꯂꯤꯌꯥꯔ ꯇꯧꯈꯤꯒꯦꯕꯀꯣ ꯃꯌꯥꯝ, ꯅꯠꯇ꯭ꯔꯒꯗꯤ ꯁꯨꯝ ꯀꯥꯎꯊꯣꯛꯄꯁꯨ ꯌꯥꯎꯋꯤꯗꯅꯀꯣ꯫ ꯁꯤꯒꯤ ꯀ꯭ꯔꯤꯝ ꯀꯟꯁꯤꯂꯔꯁꯦ ꯃꯌꯥꯝ ꯑꯩꯈꯣꯏꯒꯤ ꯗ꯭ꯔꯥꯏ ꯁ꯭ꯀꯤꯟꯗ ꯌꯥꯝꯅ ꯆꯥꯟꯅꯒꯅꯦꯕꯀꯣ꯫ ꯗ꯭ꯔꯥꯏ ꯁ꯭ꯀꯤꯟ ꯑꯗꯒꯤ ꯁꯦꯟꯁꯤꯇꯤꯞ, ꯍꯥꯏꯕꯗꯤ ꯁꯦꯟꯁꯤꯇꯤꯞꯁꯦ ꯃꯌꯥꯝ ꯌꯦꯡꯉꯣ, ꯑꯣꯏꯂꯤꯗꯁꯨ ꯁꯦꯟꯁꯤꯇꯤꯞ ꯂꯩꯌꯦꯕꯀꯣ, ꯑꯗꯨꯒ ꯗ꯭ꯔꯥꯏꯗꯁꯨ ꯁꯦꯟꯁꯤꯇꯤꯞ, ꯍꯥꯏꯕꯗꯤ ꯀꯔꯝꯕ ꯃꯈꯜꯗ ꯁꯦꯟꯁꯤꯇꯤꯞ ꯑꯣꯏꯔꯤꯕꯅꯣꯀꯣ꯫ ꯑꯣꯏꯂꯤꯗ ꯑꯣꯏꯔꯒꯅ ꯑꯩꯈꯣꯏꯒꯤ ꯂꯤꯀ꯭ꯋꯤꯗ ꯑꯗꯨꯒꯨꯝꯕꯗꯣ ꯂꯧꯕꯤꯒꯅꯤ, ꯑꯗꯨꯒ ꯗ꯭ꯔꯥꯏꯗ ꯁꯦꯟꯁꯤꯇꯤꯞ ꯑꯣꯏꯔꯒꯅ ꯑꯩꯈꯣꯏꯒꯤ ꯀ꯭ꯔꯤꯝ ꯀꯟꯁꯤꯂꯔ ꯁꯤꯒꯤꯁꯦ ꯁꯤꯖꯤꯟꯅꯕꯤꯒꯅꯦꯕꯀꯣ꯫ ꯑꯗꯨꯒ ꯃꯌꯥꯝ ꯅꯣꯔꯃꯦꯜ ꯑꯣꯏꯔꯒꯗꯤ ꯄꯨꯝꯅꯃꯛ ꯍꯥꯏꯗꯤ ꯁ꯭ꯀꯤꯟ ꯇꯥꯏꯞꯇꯨꯒꯤ ꯍꯧꯖꯤꯛ ꯍꯧꯖꯤꯛ ꯁ꯭ꯀꯤꯟꯒꯤ ꯀꯟꯗꯤꯁꯟꯗꯨꯒꯤ ꯃꯇꯨꯡ ꯏꯟꯅ, ꯍꯥꯏꯕꯗꯤ ꯅꯣꯔꯃꯦꯜ ꯁꯤꯗꯁꯨꯀꯣ ꯑꯩꯈꯣꯏꯒꯤ ꯄꯨꯔꯥ ꯑꯩꯈꯣꯏꯒꯤ ꯍꯥꯏꯗꯤ ꯆꯍꯤ ꯆꯨꯞꯄ ꯑꯃ ꯅꯣꯔꯃꯦꯜ ꯑꯣꯏꯅꯗꯤ ꯁꯨꯝ ꯂꯩꯇꯦꯗꯅꯀꯣ, ꯃꯔꯛꯇ ꯁꯨꯝ ꯍꯥꯏꯗꯤ ꯈꯖꯤꯛꯇꯪ ꯗ꯭ꯔꯥꯏ ꯑꯣꯏꯔꯦ ꯍꯥꯏꯅ ꯈꯜꯂꯣ, ꯑꯗꯨꯒꯤ ꯃꯇꯝꯗꯨꯒ ꯑꯩꯈꯣꯏꯅ ꯁꯨꯝ ꯀ꯭ꯔꯤꯝ ꯀꯟꯁꯤꯂꯔꯁꯦ ꯁꯤꯖꯤꯟꯅꯕ ꯌꯥꯏ꯫ ꯑꯗꯨꯒ ꯈꯖꯤꯛꯇꯪ ꯑꯣꯏꯂꯤ ꯑꯣꯏꯔꯦ ꯍꯥꯏꯅ ꯈꯜꯂꯁꯤꯀꯣ, ꯑꯗꯨꯒꯤ ꯃꯇꯝꯗꯨꯒꯅ ꯑꯩꯈꯣꯏꯒꯤ ꯁꯨꯝ ꯂꯤꯀ꯭ꯋꯤꯗ ꯀꯟꯁꯤꯂꯔꯁꯦ ꯁꯤ ꯁꯨꯝ ꯁꯤꯖꯤꯟꯅꯒꯅꯦꯕꯀꯣ꯫ ꯅꯣꯔꯃꯦꯜꯒ ꯁꯦꯟꯁꯤꯇꯤꯞꯀꯁꯦ ꯌꯥꯝꯅ ꯄꯟꯗꯕꯒꯤ ꯃꯔꯝꯗꯤ ꯋꯦꯗꯔꯒꯤ ꯃꯇꯨꯡ ꯏꯟꯅꯀꯣ ꯑꯗꯨꯝ ꯆꯦꯟꯖ ꯑꯣꯏꯔꯛꯄ ꯍꯥꯏꯇꯥꯔꯦ꯫ ꯑꯩ ꯏꯁꯥꯃꯛꯁꯨ ꯀꯣꯝꯕꯤꯅꯦꯁꯟ ꯁ꯭ꯀꯤꯟꯅꯦꯕꯀꯣ꯫ ꯑꯗꯣ ꯁꯨꯝ ꯍꯥꯏꯗꯤ ꯑꯣꯏꯂꯤꯇ ꯑꯣꯏꯅꯁꯨ ꯂꯩꯇꯦ, ꯋꯦꯗꯔ ꯁꯨꯝ ꯆꯦꯟꯖ ꯇꯧꯔꯛꯄꯒꯤ ꯃꯇꯨꯡ ꯏꯟꯅ ꯑꯗꯨꯝ ꯍꯥꯏꯗꯤ ꯗ꯭ꯔꯥꯏ ꯑꯣꯏꯔꯛꯄꯁꯨ ꯌꯥꯎꯏ꯫ ꯑꯗꯨꯒꯤꯗꯨꯅ ꯃꯌꯥꯝ ꯑꯗꯣꯝꯅ ꯁꯨꯝ ꯁꯦꯂꯦꯛ ꯇꯧꯕꯤꯔꯣꯕꯀꯣ ꯄ꯭ꯔꯗꯛꯇꯣ꯫ ꯑꯩꯅ ꯑꯗꯨꯒꯤ ꯀ꯭ꯂꯤꯌꯔꯗꯤ ꯇꯧꯔꯦꯗꯅꯀꯣ, ꯑꯣꯏꯂꯤ ꯑꯣꯏꯔꯒꯅ ꯀꯔꯤ ꯁꯤꯖꯤꯟꯅꯅꯤ ꯍꯥꯏꯕꯗꯣꯀꯣ꯫ ꯑꯗꯣ ꯀ꯭ꯔꯤꯝ ꯀꯟꯁꯤꯂꯔꯁꯦ ꯃꯌꯥꯝ ꯈꯪꯉꯦꯀꯣ, ꯑꯩꯈꯣꯏꯒꯤ ꯗ꯭ꯔꯥꯏ ꯁ꯭ꯀꯤꯟꯗ ꯌꯥꯝꯅ ꯆꯥꯟꯅꯩ ꯍꯥꯏꯇꯥꯔꯦ꯫ ꯃꯣꯏꯁꯦ ꯐꯨꯜ ꯀꯚꯔꯦꯖ ꯄꯤꯕꯤꯌꯦꯕꯀꯣ꯫ ꯗꯥꯛ ꯗꯨꯛ ꯌꯥꯝꯅ ꯇꯥꯕ ꯈꯣꯠꯄ ꯑꯃ ꯑꯃ ꯑꯣꯏꯔꯒꯗꯤ ꯑꯩꯈꯣꯏꯒꯤ ꯀꯔꯦꯛꯇꯔꯗ ꯈꯪꯗꯦ ꯅꯠꯇ꯭ꯔꯒ ꯀꯟꯁꯤꯂꯔꯗ ꯈꯪꯗꯦꯀꯣ, ꯑꯩꯈꯣꯏꯒꯤ ꯀ꯭ꯔꯤꯝꯒꯤ ꯐꯣꯝꯗ ꯂꯥꯛꯄꯗꯣ ꯑꯗꯨꯒꯤꯗꯣ ꯁꯤꯖꯤꯟꯅꯕꯤꯌꯣꯕ꯫ ꯑꯗꯨꯒꯤꯗꯨꯅ ꯍꯦꯟꯅ ꯀꯥꯟꯅꯕ ꯐꯪꯒꯅꯤ, ꯐꯨꯜ ꯀꯚꯔꯦꯖ ꯄꯤꯕꯤꯒꯅꯦꯕꯀꯣ꯫ ꯍꯧꯖꯤꯛ ꯃꯌꯥꯝ ꯈꯪꯃꯤꯟꯅꯁꯤ, ꯀ꯭ꯔꯤꯝ ꯇꯨ ꯄꯥꯎꯗꯔ ꯍꯥꯏꯅꯁꯨ ꯂꯥꯛꯑꯦꯕꯀꯣ꯫ ꯀ꯭ꯔꯤꯝ ꯇꯨ ꯄꯥꯎꯗꯔꯁꯦ ꯃꯌꯥꯝ ꯌꯦꯡꯉꯣ, ꯁꯤꯒꯤꯁꯦ ꯑꯩꯈꯣꯏꯒꯤ ꯌꯥꯝꯅ ꯄꯣꯄꯨꯂꯔ ꯑꯣꯏꯗꯦ, ꯌꯥꯝꯅ ꯁꯤꯖꯤꯟꯅꯗꯦ, ꯃꯔꯝꯗꯤ ꯃꯣꯏꯁꯦ ꯌꯥꯝꯅ ꯂꯥꯏꯠ ꯀꯚꯔꯦꯖ, ꯍꯥꯏꯕꯗꯤ ꯂꯥꯏꯠ ꯇꯨ ꯃꯤꯗꯤꯌꯝ ꯑꯗꯨꯝ ꯍꯥꯏꯔꯣꯀꯣ, ꯑꯗꯨꯃꯥꯏꯅ ꯑꯣꯏ꯫ ꯑꯗꯨꯒ ꯂꯣꯡ ꯂꯥꯁꯇꯤꯡꯁꯨ ꯑꯣꯏꯗꯦꯕꯀꯣ ꯃꯌꯥꯝ꯫ ꯑꯗꯣ ꯊꯤꯑꯣꯔꯤ ꯀ꯭ꯂꯥꯁꯅꯤꯅ ꯁꯨꯝ ꯃꯌꯥꯝ ꯁꯨꯝ ꯈꯪꯖꯤꯜꯂꯗꯤ ꯐꯩꯗꯅꯀꯣ, ꯅꯣꯂꯦꯖ ꯂꯩꯔꯒꯗꯤ ꯐꯩ꯫ ꯑꯗꯨꯅ ꯑꯗꯨꯃꯥꯏꯅ ꯁꯦꯌꯔ ꯇꯧꯖꯕꯅꯤ꯫ ꯃꯣꯏꯗꯣ ꯑꯩꯈꯣꯏꯒꯤ ꯅꯣꯔꯃꯦꯜ ꯁ꯭ꯀꯤꯟꯅ ꯁꯤꯖꯤꯟꯅꯕ ꯌꯥꯒꯅꯤ, ꯑꯗꯨꯒ ꯍꯥꯏꯗꯤ ꯀꯣꯝꯕꯤꯅꯦꯁꯟ ꯁ꯭ꯀꯤꯟꯅꯁꯨꯀꯣ ꯑꯗꯨꯝ ꯁꯤꯖꯤꯟꯅꯕ ꯌꯥꯒꯅꯤ ꯍꯥꯏꯇꯥꯔꯦ ꯃꯌꯥꯝ꯫ ꯑꯣꯏꯂꯤꯒꯨꯝꯕ ꯑꯗꯨꯒꯨꯝꯕ ꯁ꯭ꯀꯤꯟꯅ ꯁꯨꯝ ꯁꯤꯖꯤꯟꯅꯕ ꯌꯥꯒꯅꯤ꯫ ꯗ꯭ꯔꯥꯏ ꯁ꯭ꯀꯤꯟ ꯑꯃ ꯑꯃ ꯑꯣꯏꯔꯒꯗꯤ ꯑꯗꯨꯒꯤꯗꯣ ꯁꯤꯖꯤꯟꯅꯕ ꯈꯔ ꯅꯨꯡꯉꯥꯏꯔꯣꯏꯀꯣ꯫ ꯑꯥꯏ ꯍꯣꯞ ꯃꯌꯥꯝ ꯀ꯭ꯂꯤꯌꯔ ꯑꯣꯏꯕꯤꯔꯝꯃꯅꯤ꯫ ꯍꯧꯖꯤꯛ ꯃꯌꯥꯝ ꯁ꯭ꯇꯤꯛ ꯀꯟꯁꯤꯂꯔ ꯁꯨꯃꯥꯏꯅ ꯁ꯭ꯇꯤꯛꯀꯤ ꯃꯑꯣꯡꯗ ꯂꯥꯛꯄꯁꯦ, ꯃꯣꯏꯁꯦ ꯃꯌꯥꯝ ꯐꯨꯜ ꯀꯚꯔꯦꯖ, ꯍꯥꯏꯗꯤ ꯃꯤꯗꯤꯌꯝ ꯇꯨ ꯐꯨꯜ ꯀꯚꯔꯦꯖ ꯑꯣꯏꯒꯅꯦꯕꯀꯣ꯫ ꯑꯗꯨꯒ ꯃꯣꯏꯁꯦ ꯅꯣꯔꯃꯦꯜ, ꯗ꯭ꯔꯥꯏ, ꯁꯦꯟꯁꯤꯇꯤꯞ ꯑꯗꯨꯃꯥꯏꯅ ꯇꯧꯅ ꯃꯣꯏꯒꯨꯝꯕ ꯁ꯭ꯀꯤꯟꯗ ꯌꯥꯝꯅ ꯆꯥꯟꯅꯒꯅꯤ꯫ ꯑꯣꯏꯂꯤ, ꯃꯣꯏꯁꯦ ꯌꯥꯝ ꯊꯤꯛ ꯑꯣꯏꯗꯅꯀꯣ, ꯌꯥꯝꯅ ꯀꯚꯔꯦꯖꯁꯦ ꯄꯤꯕꯅꯤꯅ, ꯊꯤꯛ ꯌꯥꯝꯅ ꯑꯣꯏꯕꯅꯤꯅ, ꯌꯥꯝꯅ ꯅꯞꯄꯅꯤꯅ ꯑꯩꯈꯣꯏꯒꯤ ꯑꯣꯏꯂꯤ ꯁ꯭ꯀꯤꯟ, ꯀꯣꯝꯕꯤꯅꯦꯁꯟ, ꯑꯗꯒꯤ ꯑꯩꯈꯣꯏꯒꯤ ꯎꯔꯤꯡ ꯌꯥꯝ ꯊꯨꯡꯒꯟꯕ ꯁ꯭ꯀꯤꯟꯗꯗꯤ ꯅꯨꯡꯉꯥꯏꯔꯣꯏꯕꯀꯣ꯫ ꯀꯟꯁꯤꯂꯔꯒꯤ ꯃꯇꯥꯡꯗꯀꯣ꯫ ꯑꯗꯣ ꯃꯌꯥꯝ ꯍꯧꯖꯤꯛ ꯈꯪꯃꯤꯟꯅꯁꯤ ꯑꯩꯈꯣꯏꯅ ꯍꯥꯏꯂꯥꯏꯇꯤꯡ ꯀꯟꯁꯤꯂꯔꯁꯦ ꯀꯔꯝꯍꯥꯏꯅ ꯈꯟꯒꯅꯤ ꯍꯥꯏꯕꯗꯣꯀꯣ꯫ ꯑꯩꯈꯣꯏꯅ ꯍꯥꯏꯕꯗꯤ ꯌꯥꯝꯅꯀꯣ ꯕꯤꯒꯤꯅꯔꯁ ꯑꯣꯏꯕ ꯇꯥꯔꯒꯗꯤ ꯑꯗꯨꯝ ꯑꯩꯈꯣꯏꯅ ꯚꯤꯗꯤꯑꯣꯗꯒꯤ ꯁꯨꯝ ꯌꯦꯡꯉꯒ ꯇꯝꯕ ꯑꯣꯏꯔꯒꯗꯤ ꯁꯨꯝ ꯍꯥꯏꯗꯅꯀꯣ, ꯚꯤꯗꯤꯑꯣ ꯈꯪꯗꯦ ꯑꯃ ꯈꯪꯗꯦ, ꯑꯩꯈꯣꯏꯒꯤ ꯍꯥꯏꯂꯥꯏꯇꯤꯡ ꯀꯟꯁꯤꯂꯔꯁꯦ ꯁ꯭ꯀꯤꯟ ꯇꯣꯟꯗꯒꯤ ꯍꯥꯏꯗꯤ ꯉꯥꯟꯊꯣꯛꯄ ꯀꯂꯔ ꯂꯧꯗꯣꯏꯅꯤ ꯍꯥꯏꯅꯀꯣ꯫ ꯁꯤꯁꯦ ꯐꯖꯅ ꯈꯟꯕꯤꯌꯣꯕꯀꯣ꯫ ꯑꯩꯈꯣꯏꯒꯤ ꯌꯦꯡꯉꯣ ꯃꯌꯥꯝ, ꯁ꯭ꯀꯤꯟ ꯇꯣꯟꯗꯒꯤ ꯉꯥꯟꯊꯣꯛꯄ ꯀꯂꯔ ꯍꯥꯏꯁꯦ ꯀꯩꯒꯨꯝꯕ ꯑꯗꯣꯝꯅꯀꯣ, ꯐꯖꯅ ꯃꯨꯟꯅ ꯇꯥꯕꯤꯌꯣꯕꯀꯣ, ꯑꯗꯣꯝꯅ ꯀꯩꯒꯨꯝꯕ ꯁ꯭ꯀꯤꯟ ꯇꯣꯟꯒ ꯄꯨꯔꯥ ꯃꯦꯆ ꯑꯣꯏꯕ ꯐꯥꯎꯟꯗꯦꯁꯟ ꯇꯩꯕ ꯇꯥꯔꯒꯗꯤ, ꯍꯣꯏ, ꯁꯤꯒꯤꯁꯦ ꯋꯔꯛ ꯇꯧꯈꯤꯅꯦꯕꯀꯣ꯫ ꯍꯥꯏꯕꯗꯤ ꯁ꯭ꯀꯤꯟ ꯇꯣꯟꯗꯒꯤ ꯉꯥꯟꯊꯣꯛꯄ ꯁꯦꯠ ꯑꯃꯅꯤ ꯉꯥꯟꯊꯣꯛꯄ ꯀꯟꯁꯤꯂꯔ ꯂꯧꯔꯒ ꯁꯨꯝ ꯍꯥꯏꯂꯥꯏꯇꯤꯡ ꯇꯧꯕ ꯌꯥꯒꯅꯤ꯫ ꯕꯠ ꯑꯁꯣꯝꯅ ꯇꯩꯔꯤꯕ ꯐꯥꯎꯟꯗꯦꯁꯟꯁꯦꯀꯣ, ꯑꯩꯈꯣꯏꯒꯤ ꯁ꯭ꯀꯤꯟ ꯇꯣꯟꯗꯒꯤ ꯉꯥꯟꯊꯣꯛꯄ ꯀꯂꯔꯅꯦꯕ, ꯍꯥꯏꯗꯤ ꯑꯉꯧꯕ ꯀꯂꯔꯅꯤ꯫ ꯑꯗꯨ ꯑꯣꯏꯕ ꯇꯥꯔꯒꯗꯤ ꯃꯌꯥꯝ, ꯍꯧꯖꯤꯛꯀꯤ ꯑꯦꯛꯖꯥꯝꯄꯜ ꯑꯣꯏꯅ ꯑꯗꯣꯝꯅ ꯁꯤꯖꯤꯟꯅꯔꯤꯕ ꯐꯥꯎꯟꯗꯦꯁꯟꯁꯦ ꯑꯩꯈꯣꯏꯒꯤ ꯁ꯭ꯀꯤꯟ ꯇꯣꯟꯗꯒꯤ ꯁꯦꯠ ꯑꯅꯤꯔꯣꯝ ꯁꯨꯝ ꯉꯥꯟꯊꯣꯛꯄ ꯀꯂꯔꯁꯦ ꯂꯧꯔꯒ ꯇꯩꯌꯦꯕꯀꯣ꯫ ꯑꯗꯨ ꯑꯣꯏꯕ ꯇꯥꯔꯗꯤ ꯀꯟꯁꯤꯂꯔꯗꯨꯁꯨ ꯁ꯭ꯀꯤꯟ ꯇꯣꯟꯒꯤ ꯃꯇꯨꯡ ꯏꯟꯅ ꯂꯧꯕ ꯇꯥꯔꯒꯗꯤ ꯐꯥꯎꯟꯗꯦꯁꯟꯒ, ꯍꯥꯏꯗꯤ ꯀꯟꯁꯤꯂꯔꯗꯨꯒ ꯃꯆꯨꯗꯣ ꯆꯞ ꯆꯞ ꯃꯥꯟꯅꯔꯅꯤ꯫ ꯑꯗꯨ ꯑꯣꯏꯇꯥꯔꯗꯤ ꯃꯌꯥꯝ ꯀꯃꯥꯏꯅ ꯍꯥꯏꯂꯥꯏꯇꯤꯡ ꯑꯣꯏꯔꯅꯦꯕ? ꯑꯣꯏꯔꯣꯏꯕꯀꯣ꯫ ꯑꯗꯨ ꯑꯣꯏꯇꯥꯔꯗꯤ ꯃꯌꯥꯝ, ꯁꯤꯒꯤꯁꯦ ꯇꯧꯕꯤꯌꯣꯕꯀꯣ꯫ ꯑꯩꯈꯣꯏꯒꯤ ꯐꯥꯎꯟꯗꯦꯁꯟꯗꯨꯒꯤ ꯃꯇꯨꯡ ꯏꯟꯅ ꯅꯪꯒꯤ ꯀꯟꯁꯤꯂꯔꯗꯣ ꯂꯧꯕꯤꯌꯣꯕꯀꯣ꯫ ꯑꯗꯣ ꯐꯥꯎꯟꯗꯦꯁꯟ ꯂꯧꯕ ꯃꯇꯝꯗꯁꯨ ꯌꯦꯡꯉꯣ ꯃꯌꯥꯝ, ꯌꯥꯝꯅ ꯍꯦꯟꯅ ꯉꯧꯅꯤꯡꯉꯤ ꯍꯥꯏꯗꯨꯅꯀꯣ, ꯑꯩꯈꯣꯏꯒꯤ ꯌꯥꯝꯅ ꯍꯦꯟꯖꯟꯅ ꯉꯧꯈꯠꯄꯗꯣ ꯂꯧꯒꯅꯣꯕ, ꯑꯗꯨꯒꯤꯗꯣ ꯐꯖꯔꯣꯏꯕ꯫ ꯀꯂꯔ ꯆꯦꯟꯖ ꯇꯧꯕꯅꯤ, ꯒ꯭ꯔꯦ ꯔꯣꯝꯗ ꯆꯠꯈꯤꯕꯅꯤ꯫ ꯑꯗꯨꯅ ꯍꯣꯏ, ꯁꯦꯠ ꯑꯅꯤꯔꯣꯝꯁꯨ ꯉꯧꯊꯣꯛꯍꯟꯕ ꯌꯥꯏ ꯀꯣ, ꯑꯗꯨꯗꯒꯤꯗꯤ ꯍꯦꯟꯅ ꯉꯧꯊꯣꯛꯄ ꯇꯩꯕꯤꯒꯅꯨ꯫ ꯑꯗꯨꯒ ꯑꯟꯗꯔꯇꯣꯟꯒ ꯆꯥꯟꯅꯕ ꯐꯥꯎꯟꯗꯦꯁꯟ ꯂꯧꯕꯤꯌꯨ꯫ ꯍꯥꯏꯕꯗꯤ ꯉꯧꯕꯗꯨꯒꯁꯨ ꯑꯩꯈꯣꯏꯒꯤ, ꯍꯥꯏꯗꯤ ꯑꯗꯣꯝꯁꯦ ꯋꯥꯔꯝꯅꯤꯀꯣ, ꯑꯗꯨꯒ ꯑꯗꯣꯝꯅ ꯂꯧꯔꯤꯕ ꯐꯥꯎꯟꯗꯦꯁꯟꯗꯨꯅ ꯑꯉꯧꯕꯗ ꯀꯨꯜ ꯑꯣꯏꯕ ꯇꯥꯔꯗꯤ ꯑꯃꯨꯛ ꯌꯥꯔꯣꯏꯕꯀꯣ꯫ ꯑꯗꯨꯅ ꯋꯥꯔꯝꯗꯨꯒ ꯑꯗꯨꯝ ꯑꯉꯧꯕ, ꯑꯗꯨꯗ ꯑꯗꯨꯝ ꯂꯥꯏꯠ ꯑꯣꯏꯕꯗꯣ, ꯑꯗꯨꯒꯤꯗꯣ ꯁꯨꯝ ꯁꯤꯖꯤꯟꯅꯕ ꯌꯥꯒꯅꯤ꯫ ꯑꯥꯏ ꯍꯣꯞ ꯃꯌꯥꯝ ꯁꯤꯒꯤꯁꯦ ꯀ꯭ꯂꯤꯌꯥꯔ ꯑꯣꯏꯕꯤꯔꯝꯃꯅꯦꯕꯀꯣ꯫ ꯑꯗꯣ ꯁꯨꯝ ꯀ꯭ꯂꯤꯌꯥꯔ ꯑꯣꯏꯗꯕ ꯈꯣꯠꯇꯕ ꯑꯃ ꯑꯃ ꯂꯩꯕ ꯇꯥꯔꯒꯁꯨ ꯀꯣꯃꯦꯟꯗ ꯁꯨꯝ ꯏꯕꯤꯔꯛꯑꯣꯕꯀꯣ, ꯑꯩ ꯁꯣꯏꯗꯅꯃꯛꯀꯤ ꯁꯨꯝ ꯔꯤꯄ꯭ꯂꯥꯏ ꯇꯧꯖꯔꯛꯀꯅꯤ꯫ ꯑꯗꯨꯒ ꯃꯌꯥꯝ ꯍꯧꯖꯤꯛ ꯈꯔ ꯁꯨꯝ ꯑꯍꯣꯡꯕ ꯕ꯭ꯔꯥꯟꯗꯀꯣ, ꯃꯃꯥꯡꯒꯤ ꯚꯤꯗꯤꯑꯣꯁꯤꯡꯗꯁꯨ ꯃꯌꯥꯝ ꯑꯩꯅ ꯁꯨꯝ ꯄꯟꯖꯈ꯭ꯔꯦꯀꯣ꯫ ꯑꯗꯣ ꯑꯃꯨꯛꯀ ꯁꯨꯝ ꯉꯁꯤꯒꯤ ꯚꯤꯗꯤꯑꯣꯁꯨ ꯁꯨꯝ ꯄꯟꯖꯔꯛꯑꯒꯦ, ꯈꯔ ꯑꯍꯣꯡꯕꯗ, ꯍꯥꯏꯕꯗꯤ ꯑꯩꯅ ꯍꯧꯖꯤꯛ ꯄꯜꯂꯛꯇꯣꯔꯤꯕ ꯕ꯭ꯔꯥꯟꯁꯦ ꯑꯩꯈꯣꯏꯒꯤ ꯂꯤꯀ꯭ꯋꯤꯠ ꯀꯩꯅꯣ ꯑꯣꯏꯗꯣꯏꯅꯦꯕꯀꯣ, ꯂꯤꯀ꯭ꯋꯤꯠꯇ ꯐꯨꯜ ꯀꯚꯔꯦꯖ ꯑꯣꯏꯕ ꯀꯟꯁꯤꯂꯔ ꯑꯣꯏꯒꯅꯤ꯫ ꯑꯗꯨꯒ ꯁꯤꯒꯤꯁꯦ ꯃꯌꯥꯝ ꯌꯥꯝꯅ ꯑꯐꯣꯔꯗꯦꯕꯜ ꯑꯣꯏꯒꯅꯤ, ꯑꯗꯨꯒ ꯌꯥꯝꯅ ꯑꯐꯣꯔꯗꯦꯕꯜꯅꯤꯅ ꯃꯌꯥꯝ ꯌꯦꯡꯉꯣ, ꯌꯥꯝꯅ ꯍꯣꯡꯕ ꯍꯥꯏꯕꯁꯦꯀꯣ, ꯑꯩꯈꯣꯏꯒꯤ ꯃꯥꯒꯤ ꯁ꯭ꯇꯦꯁꯤꯁꯨ ꯑꯗꯨꯒꯤ ꯃꯇꯨꯡ ꯏꯟꯅ ꯑꯗꯨꯝ ꯇꯧꯔꯛꯇꯣꯏꯅꯤ ꯍꯥꯏꯕꯀꯣ꯫ ꯑꯩꯈꯣꯏꯒꯤ ꯄꯨꯡ 3, 4, 5ꯒꯤ ꯊꯕꯛꯅꯤ ꯀꯣ, ꯄꯨꯡ 5 ꯐꯥꯎ ꯑꯗꯨꯝ ꯍꯥꯏꯔꯁꯤꯀꯣ꯫ ꯑꯩꯈꯣꯏꯅ ꯐꯖꯅ ꯃꯦꯀꯞꯁꯦ ꯁ꯭ꯇꯦꯞ ꯕꯥꯏ ꯁ꯭ꯇꯦꯞ ꯇꯧꯕ ꯇꯥꯔꯒꯗꯤ ꯀꯣ, ꯄꯨꯡ 4, 5 ꯐꯥꯎꯗꯤ ꯐꯖꯅ ꯁꯨꯝ ꯂꯩꯒꯅꯦꯕꯀꯣ꯫ ꯑꯗꯨꯒ ꯁꯤꯒꯤ ꯃꯊꯛꯇ ꯑꯃꯨꯛꯀ ꯌꯥꯝꯅ ꯂꯣꯡ ꯂꯥꯁꯇꯤꯡ ꯄꯥꯝꯕ, ꯑꯌꯨꯛꯇ ꯁꯨꯝ ꯀꯦꯔꯒ ꯅꯨꯡꯗꯥꯡꯐꯥꯎ ꯁꯨꯝ ꯂꯩꯅꯤꯡꯕ ꯑꯣꯏꯔꯒꯗꯤ ꯁꯤꯁꯤꯅ ꯌꯥꯔꯣꯏꯕꯀꯣ꯫ ꯍꯧꯖꯤꯛ ꯄꯟꯖꯔꯒꯦ ꯃꯌꯥꯝ ꯕ꯭ꯔꯥꯟ ꯈꯔꯒꯤ ꯃꯃꯤꯡꯀꯣ꯫ ꯁꯨꯝ ꯑꯗꯣꯝꯅ ꯄꯨꯡ 4, 5ꯒꯤ ꯊꯕꯛꯅꯤ ꯆꯠꯇꯣꯔꯤꯁꯦ ꯍꯥꯏꯅ ꯈꯟꯕ ꯇꯥꯔꯗꯤ ꯑꯗꯨꯝ ꯁꯤꯖꯤꯟꯅꯕ ꯌꯥꯒꯅꯤ꯫ ꯌꯥꯝꯅ ꯐꯕ ꯀꯟꯁꯤꯂꯔ ꯉꯥꯛꯇꯅꯤ, ꯑꯩꯅ ꯁꯤꯖꯤꯟꯅꯕ ꯉꯥꯛꯇꯅꯤ ꯂꯣꯏꯅ꯫ ꯑꯩꯈꯣꯏꯒꯤ ꯏꯟꯁꯥꯏꯠꯀꯤ HD concealer ꯀꯣ, ꯂꯤꯀ꯭ꯋꯤꯗ ꯀꯟꯁꯤꯂꯔꯗ ꯃꯥꯔꯁꯀꯤ ꯀꯟꯁꯤꯂꯔ, ꯁ꯭ꯋꯤꯁ ꯕ꯭ꯌꯨꯇꯤ, ꯃꯦꯕꯂꯤꯟ, ꯃꯣꯏꯒꯤ ꯀꯟꯁꯤꯂꯔꯁꯤꯡꯁꯦ ꯃꯌꯥꯝ ꯂꯣꯏꯅ ꯑꯩꯈꯣꯏꯒꯤ ꯃꯤꯗꯤꯌꯝ ꯇꯨ ꯕꯤꯜꯗꯦꯕꯜ ꯑꯣꯏꯕ ꯐꯨꯜ ꯀꯚꯔꯦꯖ ꯀꯟꯁꯤꯂꯔ ꯉꯥꯛꯇꯅꯦꯕꯀꯣ꯫ ꯍꯧꯖꯤꯛ ꯃꯌꯥꯝ ꯑꯩꯅ ꯍꯥꯏꯔꯤꯕ ꯄꯜꯂꯤꯕ ꯄ꯭ꯔꯗꯛꯁꯤꯡꯁꯦ ꯂꯣꯏꯅ ꯑꯩ ꯇꯦꯒ ꯇꯧꯖꯔꯛꯀꯦ, ꯑꯗꯨꯗ ꯂꯩꯅꯤꯡꯕ ꯑꯣꯏꯔꯒꯗꯤꯀꯣ ꯑꯗꯨꯒ ꯆꯠꯂꯒ ꯑꯗꯨꯝ ꯂꯩꯕꯤꯕ ꯌꯥꯒꯅꯦꯕꯀꯣ꯫ ꯑꯗꯨꯒ ꯑꯩꯈꯣꯏꯒꯤ ꯀ꯭ꯔꯤꯝ ꯀꯟꯁꯤꯂꯔꯗꯅ ꯏꯟꯁꯥꯏꯠꯀꯤ ꯀ꯭ꯔꯤꯝ ꯀꯟꯁꯤꯂꯔ, ꯃꯥꯔꯁꯀꯤ ꯀꯟꯁꯤꯂꯔ, ꯃꯥꯔꯁꯀꯤ ꯀꯟꯁꯤꯂꯔꯗꯨꯗꯤ ꯃꯌꯥꯝ ꯑꯩꯈꯣꯏꯒꯤ ꯌꯥꯝꯅ ꯂꯣꯡ ꯂꯥꯁꯇꯤꯡ ꯑꯣꯏꯕꯅꯤꯀꯣ, ꯀ꯭ꯔꯤꯝ ꯀꯟꯁꯤꯂꯔ ꯑꯗꯨꯒꯤꯗꯣꯀꯣ꯫ ꯑꯐꯣꯔꯗꯦꯕꯜꯗ ꯃꯌꯥꯝ꯫ ꯑꯗꯨꯒ ꯑꯗꯨꯝ ꯃꯤꯗꯤꯌꯝ ꯔꯦꯟꯖꯇ ꯄꯥꯝꯃꯒꯅ ꯑꯩꯈꯣꯏꯒꯤ ꯂꯣꯔꯤꯌꯦꯜꯒꯤꯀꯣ, ꯂꯣꯔꯤꯌꯦꯜꯒꯤ ꯀꯟꯁꯤꯂꯔꯁꯤꯡꯁꯦ ꯌꯥꯝꯅ ꯂꯣꯡ ꯂꯥꯁꯇꯤꯡ ꯑꯣꯏꯕꯅꯤ꯫ ꯑꯗꯨꯒ LA ꯒꯔꯜꯒꯤ ꯀꯟꯁꯤꯂꯔ, ꯃꯣꯏꯒꯤ ꯀꯟꯁꯤꯂꯔꯁꯤꯡꯗꯣ ꯌꯥꯝꯅ ꯌꯥꯝꯅ ꯂꯣꯡ ꯂꯥꯁꯇꯤꯡ ꯑꯣꯏꯕꯅꯦꯕꯀꯣ꯫ ꯑꯗꯨꯒ ꯑꯩꯈꯣꯏꯒꯤ ꯖꯁ ꯒꯣꯜ ꯍꯥꯏꯅꯁꯨ ꯀꯟꯁꯤꯂꯔ ꯂꯥꯛꯄꯅꯦꯕ, ꯃꯣꯏꯒꯤ ꯕ꯭ꯔꯥꯟꯁꯨ ꯌꯥꯝꯅ ꯐꯕꯅꯤ, ꯂꯣꯡ ꯂꯥꯁꯇꯤꯡ ꯑꯣꯏꯕꯅꯤ꯫ ꯑꯗꯨꯒ ꯁꯣꯄꯔꯦꯜ ꯍꯥꯏꯅꯁꯨ ꯐꯪꯒꯅꯤꯀꯣ ꯃꯌꯥꯝ꯫ ꯑꯩ ꯑꯗꯨꯝꯀꯣ ꯑꯐꯕ ꯁꯨꯝ ꯐꯩ ꯍꯥꯏꯅ ꯈꯟꯕ ꯌꯥꯝꯅ ꯂꯣꯡ ꯂꯥꯁꯇꯤꯡ ꯑꯣꯏꯕꯁꯤꯡꯗꯣ ꯑꯗꯨꯝ ꯍꯥꯏꯗꯤ ꯇꯦꯒ ꯇꯧꯖꯔꯛꯀꯦ, ꯑꯗꯨꯒ ꯑꯗꯨꯝ ꯆꯦꯛ ꯇꯧꯕꯤꯔꯣꯀꯣ꯫ ꯑꯥꯏ ꯍꯣꯞ ꯃꯌꯥꯝ ꯉꯁꯤ ꯑꯩꯒꯤ ꯚꯤꯗꯤꯑꯣꯁꯦ ꯃꯌꯥꯝꯗ ꯁꯣꯏꯗꯅꯃꯛꯀꯤ ꯀꯥꯟꯅꯕꯤꯔꯝꯒꯅꯤ ꯍꯥꯏꯅ ꯈꯟꯖꯩ꯫ ꯀ꯭ꯂꯤꯌꯥꯔ ꯑꯣꯏꯕꯤꯔꯝꯃꯅꯤꯀꯣ ꯀꯟꯁꯤꯂꯔꯒꯤ ꯃꯇꯥꯡꯗ꯫ ꯑꯗꯨꯗꯤ ꯃꯌꯥꯝ ꯉꯁꯤꯒꯤ ꯚꯤꯗꯤꯑꯣꯁꯦ ꯃꯇꯥꯡ ꯑꯁꯤꯗ ꯁꯨꯝ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯎꯅꯔꯁꯤ꯫ ꯉꯁꯤꯒꯤ ꯚꯤꯗꯤꯑꯣꯁꯦ ꯃꯌꯥꯝꯗ ꯀꯥꯟꯅꯕꯤꯕ ꯇꯥꯔꯒꯗꯤ ꯄ꯭ꯂꯤꯖ ꯚꯤꯗꯤꯑꯣꯁꯤꯕꯨ ꯂꯥꯏꯛ ꯇꯧꯕꯤꯔꯝꯃꯒ ꯆꯠꯄꯤꯌꯨ, ꯑꯩꯉꯣꯟꯗꯁꯨ ꯈꯔ ꯀꯥꯟꯅꯅꯕꯀꯣ, ꯍꯥꯏꯗꯤ ꯃꯣꯇꯤꯚꯦꯠ ꯑꯣꯏꯅꯕ꯫ ꯃꯌꯥꯝꯅ ꯁꯨꯝ ꯂꯥꯏꯛ ꯀꯣꯃꯦꯟ ꯇꯧꯕꯤꯕ ꯇꯥꯔꯒꯗꯤ ꯑꯩꯁꯨ ꯑꯗꯨꯝ ꯚꯤꯗꯤꯑꯣꯗꯣ ꯁꯨꯝ ꯁꯦꯝꯅꯤꯡꯕ ꯐꯥꯎꯋꯦꯕꯀꯣ꯫ ꯃꯌꯥꯝꯗꯁꯨ ꯀꯥꯟꯅꯅꯤ ꯈꯟꯕ ꯇꯥꯔꯒꯗꯤ ꯚꯤꯗꯤꯑꯣꯁꯤꯕꯨ ꯁꯣꯏꯗꯅꯃꯛꯀꯤ ꯁꯤꯌꯔ ꯇꯧꯕꯤꯔꯝꯃꯣꯀꯣ꯫ ꯑꯗꯣ ꯃꯊꯪꯗꯁꯨ ꯑꯃꯨꯛꯀ ꯀꯥꯟꯅ ꯀꯥꯟꯅꯕ ꯚꯤꯗꯤꯑꯣ ꯃꯌꯥꯝ ꯄꯨꯗꯨꯅ ꯂꯥꯛꯆꯔꯒꯦ꯫ ꯉꯁꯤꯒꯤꯗꯤ ꯃꯇꯥꯡ ꯑꯁꯤꯗ ꯁꯨꯝ ꯂꯣꯏꯁꯤꯟꯖꯔꯒꯦ ꯃꯌꯥꯝ꯫ ꯕꯥꯏ ꯕꯥꯏ꯫